ꯍꯜꯂꯤꯆꯣ ꯂꯩꯕꯤꯌꯨꯕ ꯑꯩ ꯇꯨꯃꯤꯟ ꯂꯩꯔꯒꯦꯕ ꯅꯨꯡꯁꯤꯕꯅꯤꯕ ꯀꯣ ꯂꯩꯕꯤꯌꯨꯀꯣ ꯈꯗ꯭ꯔꯛꯀ ꯃꯗ꯭ꯔꯛꯀ ꯅꯪ ꯇꯧꯁꯟꯅꯕ ꯉꯥꯛꯇꯅꯦ ꯅꯪ ꯍꯩꯔꯤꯁꯦ ꯃꯤꯅꯨ ꯌꯨꯝꯗ ꯆꯠꯂꯁꯤꯀꯣ ꯑꯩꯈꯣꯏꯒꯤꯗꯤꯅꯦ ꯍꯥꯎꯕꯤꯁꯨ ꯃꯌꯥꯝ ꯂꯩꯍꯧꯋꯦ ꯑꯩꯈꯣꯏꯗ ꯆꯠꯁꯤꯀꯣ ꯍꯥꯎꯕꯤꯒ ꯄꯤꯖꯗꯣꯏꯅꯤ ꯔꯥꯟ ꯐꯥꯔꯦ ꯑꯩ ꯅꯨꯄꯤ ꯑꯉꯥꯡꯅ ꯀꯨꯠ ꯊꯥꯅꯤꯡꯗꯦꯀꯣ ꯍꯣꯏ ꯅꯊ꯭ꯋꯥꯏ ꯃꯆꯥꯗꯣ ꯃꯥꯡꯅꯤꯡꯗ꯭ꯔꯗꯤꯅꯦ ꯈꯣꯡꯐꯝꯗꯣ ꯌꯥꯝ ꯊꯨꯅ ꯍꯟꯗꯣꯛꯀꯣ ꯑꯉꯛꯄꯅꯤ ꯇꯥꯏꯕꯪꯁꯤ ꯃꯍꯧꯄꯨ ꯅꯪꯒꯤ ꯀꯨꯝꯍꯩꯁꯤ ꯍꯤꯡꯕꯒꯤ ꯃꯍꯥꯎ ꯌꯥꯎꯗ꯭ꯔꯕ ꯈꯥꯡꯃꯨꯊꯛꯇ ꯏꯁꯥ ꯏꯇꯣꯝꯇ ꯃꯥꯡꯍꯜꯂꯁꯤꯔ ꯈꯜꯂꯕ ꯑꯩꯒꯤ ꯄꯨꯟꯁꯤꯕꯨ ꯅꯪꯒꯤ ꯏꯉꯥꯎ ꯉꯥꯎꯖꯕꯤꯅ ꯎꯔꯒ ꯅꯪꯒꯤꯗꯃꯛ ꯍꯤꯡꯅꯤꯡꯕ ꯐꯥꯎꯍꯜꯂꯤ ꯉꯁꯤꯗꯤ ꯂꯦꯝꯕꯤ ꯁꯤꯗꯤ ꯂꯩꯖꯔꯒꯦꯗꯅ ꯂꯥꯛ ꯃꯔꯤꯅꯤ ꯂꯤꯁꯤꯡ ꯌꯥꯡꯈꯩꯁꯤꯅ ꯑꯃꯨꯛ ꯍꯟꯅ ꯌꯨꯝꯁꯤꯗ ꯈꯣꯡꯒꯨꯟ ꯇꯥꯔꯛꯇꯅꯕꯅꯤ ꯀꯔꯤꯒꯨꯝꯕ ꯃꯇꯨꯡꯗ ꯌꯨꯝꯁꯤꯗ ꯐꯠꯇꯅꯨꯡꯗ ꯊꯣꯛꯍꯜꯂꯕ ꯑꯩꯕꯨ ꯐꯠꯇꯦ ꯍꯥꯏꯒꯅꯨ ꯌꯥꯔꯦ ꯂꯦꯡꯉꯨ ꯍꯩ ꯀꯅꯥꯅꯣ ꯃꯄꯥꯏꯗꯣ ꯍꯩ ꯀꯅꯥꯅꯣ ꯍꯥꯏꯕꯅꯤꯅꯦ ꯇꯔꯖꯥꯟ ꯈꯨꯡꯎꯝꯇ ꯂꯩꯕꯤꯌꯨ ꯍꯥꯏꯕ ꯍꯧꯖꯤꯛꯄꯨ ꯆꯍꯤ ꯃꯇꯥꯡꯗꯨ ꯅꯪꯕꯨ ꯁ꯭ꯀꯨꯇꯔ ꯊꯧꯕ ꯇꯝꯂꯣ ꯉꯁꯤꯗꯤ ꯅꯪ ꯑꯩ ꯀꯅꯥꯅꯣ ꯍꯥꯏꯕ ꯃꯁꯛ ꯈꯪꯍꯟꯕ ꯇꯥꯏ ꯑꯩ ꯈꯪꯖꯩꯌꯦꯗ ꯀꯔꯤ ꯗꯥ ꯍꯥꯏꯗꯤ ꯌꯥꯗꯦꯀꯣ ꯃꯤ ꯂꯩꯖꯕ ꯒꯥꯏꯁꯦ ꯂꯩꯖꯗꯕ ꯑꯩꯈꯣꯏ ꯇꯨꯝꯃꯨꯔꯒꯦ ꯒꯨꯗ ꯅꯥꯏꯠ ꯒꯨꯗ ꯅꯥꯏꯠ ꯕꯨꯡꯉꯣꯝꯆꯥ ꯑꯩꯈꯣꯏ ꯕꯨꯡꯉꯣꯝꯆꯥꯅꯤꯗ ꯁꯤꯡꯎꯏ ꯕꯨꯡꯉꯣ ꯈꯣꯏꯌꯨꯝ ꯂꯩꯅꯤꯡ ꯊꯧꯏꯄꯥ ꯏꯕꯨꯡꯉꯣ ꯈꯣꯏꯃꯣꯝ ꯂꯩꯔꯦꯝꯕꯤ ꯏꯃꯥ ꯏꯕꯦꯝꯃ ꯉꯁꯤ ꯐꯥꯎꯕ ꯀꯣꯔꯧ ꯌꯥꯏ ꯐꯕ ꯂꯩꯔꯦ ꯅꯣꯡ ꯊꯥꯕꯤꯕꯅ ꯆꯦꯡꯒꯪꯗꯕ ꯊꯕꯥꯕꯅ ꯃꯁꯥ ꯇꯥꯗꯕ ꯊꯋꯥꯟꯃꯤꯆꯥꯡꯅ ꯃꯈꯣꯡ ꯃꯁꯥ ꯇꯦꯛꯇꯕ 이비엠의 삐띠 아무것도 라오세 라기 세바세 나 아무것도 쌍고 라오해 ꯑꯁ ꯑꯩꯉꯣꯟꯗ ꯍꯥꯏꯔꯛꯀꯅꯨꯁꯦ ꯌꯥꯝ ꯍꯩꯅꯗꯦ ꯅꯣꯏ ꯊꯣꯛꯄ ꯇꯧꯔꯨꯁꯣ ꯄꯤꯛꯇ꯭ꯔꯣ ꯅꯪ ꯑꯣꯏꯅ ꯆꯪꯉꯨ ꯂꯥꯛꯑꯣ ꯑꯩꯅ ꯀꯃꯥꯏꯅ ꯆꯪꯗꯣꯏꯅꯣ ꯍꯥꯏꯁꯦ ꯀꯩꯅꯣ ꯌꯨꯝꯒꯤꯗꯕꯨ ꯃꯣꯏꯅꯗ ꯀꯣꯀꯥ ꯆꯪ ꯌꯥꯕ꯭ꯔꯣ ꯑꯩꯅ ꯆꯪꯉꯁꯨ ꯑꯗꯨꯝ ꯌꯥꯕꯁꯦ ꯑꯩꯁꯨ ꯌꯨꯝꯁꯤꯒꯤ ꯃꯧ ꯑꯣꯏꯔꯣꯏ ꯍꯥꯏꯅꯤꯡꯉꯥꯏ ꯂꯩꯄꯣꯟꯇꯦ